ꯑꯩꯁꯦ ꯅꯣꯏꯒꯤꯗꯃꯛꯇ ꯈꯟꯕꯗꯅꯦ ꯑꯂꯨꯒ ꯁꯥꯔꯕꯅꯤ ꯄꯤꯁꯦ ꯑꯃꯅ ꯑꯃꯨꯛ ꯊꯣꯝ ꯑꯃꯅ ꯑꯃꯨꯛ ꯊꯣꯝ ꯑꯂꯨꯗꯤ ꯈꯪꯕ꯭ꯔꯥ ꯍꯥ 이전데 ꯆꯟꯅꯕꯗꯣ ꯉꯥ ꯊꯣꯡꯕꯗꯁꯨ ꯊꯥꯛꯄ ꯌꯥꯕ ꯌꯦꯟ ꯊꯣꯡꯕꯗꯁꯨ ꯊꯥꯛꯄ ꯌꯥꯕ ꯖꯨꯔꯨꯛ ꯆꯥꯎꯕ ꯑꯂꯨꯗꯣ ꯅꯣꯏꯗ ꯄꯨꯔꯛꯄ ꯃꯤ ꯃꯁꯤꯡ ꯀꯌꯥꯅꯣ ꯑꯝꯇ ꯈꯪꯗ꯭ꯔꯕꯣ 아니니다. 망아니 해. 뿌렁뿌렁 짜이다 그야노 하이라고 망아 말래. 깡게 마이지 콤부도 떠위 야라 박미자 맛이 남다 많아대 알루만 맛인지지 토토 소이 도그니고 마사 강브라 무이까지 굴라이 빠이 아틴 브로 상브로 곤 브로 너희는 빵만 받기 미네 애반데스 ලꯧ기ꯕꯅꯤ ꯃꯗꯣ ꯅꯣꯏꯅ ꯄꯪꯃꯟꯕꯗꯒꯤ ꯊꯣꯛꯏꯕ ꯉꯥꯛꯇꯅꯤ ꯃꯇꯨꯡꯗꯗꯤ ꯈꯔ ꯆꯦꯛꯁꯤꯟꯅ ꯂꯩꯌꯣ ꯑꯂꯨꯖꯥ ꯊꯥꯡ ꯊꯧꯗꯕ ꯑꯃꯅꯅꯦ ꯃꯨꯟꯕꯣꯏ ꯃꯨꯟꯗꯕꯣꯏ ꯈꯦꯜꯒ ꯋꯣꯛ ꯊꯣꯡꯕꯗ ꯊꯥꯛꯆꯅꯤꯀꯣ ꯑꯗꯨꯒ ꯂꯨꯄꯥ ꯂꯥꯛ ꯀꯨꯟꯗꯨꯗꯤ ꯅꯣꯏ ꯑꯃꯠꯇ ꯃꯥꯡꯕ ꯌꯥꯔꯣꯏ ꯋꯣꯛ ꯊꯣꯡꯕꯗ ꯊꯥꯛꯀꯅꯤꯀꯣ 그냥 떨어지디 아씨 야들 간시다. 망해 보디다. 라. 아씨 떨어 저 떨어지. 다. 우드 꾸이리다. 꾸이리니. 따부 블리스키 인터뷰 여기도 검더러게. 따위 따 하이독들이다. 근데 좀 마탐 카라 방거시다. 민각 세나기 락바건이다. 그나분 하이자. 아스 강들 왜 떠는 줘. 이쪽에선 디렉터기 마사노 다이나기 잭슨 이에다 따미나기비. 도비다. 호이니. 아도 matam lengada sasat tahudi phabni ko thamoi kai tokchani tharoya hamdang
알레 또 드비다 가요로 Kailan no'y tayo da? Nang leo chale ai chale. Sargi gari da bu. Cái gì vậy? Sino tayo si Buwa? Nang. Sorry. Kailan tayo si Buwa? Nga mo Sara. Sa sila manong. Masih ngasi sini sih. 뭐 Pura set là đi. Cái đó nè. Cái sao nó. Sino pa siya mahinade? Yang mahinade daw isi. ꯍꯌꯦꯡꯗꯤ ꯄꯣꯂꯣꯏꯕꯒꯤ ꯁꯤꯡꯒ ꯂꯩꯁꯜꯂꯨꯀꯣ ꯊꯝꯃꯦꯍꯦ ꯑꯂꯨ ꯃꯥꯟꯕ ꯀꯩ ꯂꯩꯔꯦ 디렉터리 ꯌꯨꯝꯗ ꯂꯩꯍꯧꯗꯦ ꯄꯥꯎ ꯂꯧꯕꯗ ꯗꯦꯜꯂꯤꯗ ꯆꯠꯈꯤ ꯍꯥꯏ ꯃꯆꯥꯅꯨꯄꯤ ꯑꯃ ꯂꯩꯗꯥꯏ ꯅꯨꯄꯤ ꯑꯣꯏꯔꯁꯨ ꯐꯔꯒ ꯄꯣꯔꯛꯎ ꯃꯆꯥꯅꯨꯄꯤꯗꯨꯗꯤ ꯑꯩꯈꯣꯏꯅ ꯃꯁꯛꯁꯨ ꯈꯪꯗꯅ ꯈꯪꯅꯕ ꯊꯤꯌꯨꯅꯦ ꯐꯅꯕ ꯇꯥꯟꯖꯥ ꯉꯥꯏꯌꯨ ꯃꯆꯥꯅꯨꯄꯤꯗꯣ ꯐꯥꯔꯗꯤꯅꯦ ꯗꯦꯜꯂꯤꯗ ꯂꯩꯕ ꯑꯂꯨꯗꯣ Cochen chele thana. ꯀꯨꯏꯔꯦꯅꯦꯍꯦ ꯂꯤꯁꯤꯡ ꯆꯞꯄꯤꯗꯣ ꯎꯗꯕ ꯂꯤꯁꯤꯡ ꯆꯞꯄꯤꯗꯤ ꯂꯥꯏꯔꯗꯅ ꯄꯔꯁꯤꯗ ꯂꯨꯄꯥ 10 ꯆꯞꯄꯤꯕꯨ ꯌꯥꯎꯗ꯭ꯔꯦ ꯈꯪꯉꯦ ꯑꯂꯨ ꯃꯟꯕ ꯈꯨꯗꯣꯝꯕꯤꯅ ꯊꯕꯛ ꯇꯧꯕ ꯌꯥꯗꯕꯅꯤ ꯁꯦ ꯊꯕꯛ ꯍꯩꯇ꯭ꯔꯗꯤꯅꯦ ꯑꯂꯨꯗꯣ ꯑꯣꯝꯃꯒ ꯆꯥ ꯇꯥꯕ ꯑꯣꯛ ꯊꯣꯡꯗ ꯊꯥꯛꯄꯒꯤ ꯃꯍꯨꯠꯇ ꯆꯠꯂꯣ ꯑꯥꯗ Ngasidi aiga hanminnakrase. Yani da. Cái gì?
ꯑꯩꯒ ꯆꯠꯃꯤꯟꯅꯅꯤꯡꯗꯕꯒꯤ ꯋꯥꯅꯤꯅꯦ ꯍꯥ ꯅꯠꯇꯦꯍꯦ ꯑꯣꯟꯊꯣꯛ ꯑꯣꯟꯊꯣꯛꯄ ꯑꯗꯣ ꯑꯩ ꯊꯧꯒꯦꯀꯣ ꯅꯪꯅ ꯃꯅꯤꯡꯗ ꯀꯣꯜꯂꯣꯕ ꯎꯝ ꯅꯞꯊꯤ ꯀꯣꯠ ꯑꯁꯤ ꯇꯧ ꯌꯦꯡꯉꯨ ꯂꯥꯏꯔꯤꯛ ꯑꯁꯤ ꯄꯥꯗꯔꯤ ꯌꯦꯡꯒꯦꯗ ꯍꯥꯏꯗꯤ ꯑꯣꯖꯥꯅ ꯇꯥꯛꯏꯁꯦ ꯑꯁ ꯈꯨꯕꯣꯡꯒ ꯅꯥꯔꯀꯥꯟꯗ ꯄꯤ ꯈꯨꯄꯤꯛꯁꯤꯒ ꯂꯦꯞꯄꯤ ꯈꯨꯂꯦꯞꯁꯤꯒ ꯊꯣꯛꯄꯈꯤꯗ꯭ꯔꯦ ꯇꯨ ꯑꯥꯗꯩ ꯅꯨꯄꯥꯁꯦ ꯈꯪꯕ꯭ꯔꯥ ꯈꯪꯗꯦ ꯀꯩꯗꯧꯔꯒꯦ ꯀ꯭ꯂꯥꯁꯇ ꯃꯔꯝ ꯂꯩꯇꯅ ꯑꯩꯉꯣꯟꯗ ꯃꯨꯟꯅ ꯃꯨꯟꯅ ꯌꯦꯡꯉ ꯂꯩ ꯎꯁꯤꯠꯇꯕꯩ ꯋꯥꯔ ꯃꯥꯒꯤꯁꯦ ꯑꯩ ꯌꯥꯝ ꯐꯨꯅꯤꯡꯉꯦ ꯑꯩꯅ ꯅꯨꯄꯤ ꯑꯣꯏꯕꯁꯤꯗ ꯊꯥꯕꯤꯕꯒꯤ ꯋꯥꯅꯤ ꯍꯩ ꯑꯁꯤ ꯑꯩ ꯇꯧꯒꯦ 어이, 너네 얘기도 가이드노? 응? 넌건더니 아이 하이세. 어이, 넌나 까리기노? 거의 토비다 문나 얘기시 까리 하이는 거라 이게. ꯐꯖꯕꯗꯨꯗ ꯌꯦꯡꯕꯤꯕ ꯋꯥꯅꯤꯗ 니 우시다바이 와리네. 니 우시드래네. 어이, 마tum이 얘기하더네. 나밋도 세 나밋 아니세 오토가 내 카이래 가. ꯃꯦꯂꯦ ꯍꯌꯦꯡꯗꯤ ꯌꯨꯝꯗ ꯆꯠꯇ ꯌꯥꯔꯣꯏ ꯆꯦꯡ ꯆꯥꯛꯁꯨ ꯑꯝꯇ ꯂꯩꯇ꯭ꯔꯦ ꯌꯥꯏꯌꯦ ꯀꯨꯏꯔꯕꯅꯤ ꯆꯠꯅꯤꯡꯕ ꯌꯨꯝꯗ ꯍꯧꯖꯤꯛ ꯅꯨꯡꯗꯥꯡꯒꯤꯗꯣ ꯑꯔꯩꯕ ꯑꯃ ꯆꯥꯃꯤꯟꯅꯔꯁꯦ ꯅꯪ ꯑꯝꯇ ꯊꯣꯡꯗꯣꯛꯑꯣꯕ ꯑꯩ ꯉꯁꯤꯗꯤ ꯕꯤꯠꯀ ꯑꯝꯇ ꯂꯩꯇ꯭ꯔꯦ ꯉꯁꯥꯏ ꯈꯨꯄꯥꯛꯇꯨꯅ ꯄꯨꯛ ꯂꯣꯏ ꯊꯪꯒꯠꯈ꯭ꯔꯦ ꯀꯔꯤ ꯍꯦꯟꯖꯥꯡ ꯆꯥꯁꯦ ꯍꯥꯏꯕꯅꯣ ꯉꯁꯤꯕꯣ ꯍꯪꯉꯛꯑꯅꯨꯕ ꯑꯦ ꯅꯪ ꯊꯣꯛꯄ ꯇꯧꯔꯣ ꯌꯦꯔꯨꯝ ꯑꯅꯤ ꯂꯩꯕꯅꯦ ꯏꯔꯣꯜꯂꯣ ꯅꯞꯊꯤ ꯀꯣꯠꯁꯤꯗꯦꯕ ꯃꯤꯅ ꯈꯨꯄꯥꯡ ꯊꯥꯔꯒ ꯃꯈꯨꯠ ꯍꯟꯒꯦꯗꯤ ꯍꯥꯏꯗ꯭ꯔꯒ ꯅꯪ ꯅꯦꯠ ꯍꯜꯂꯝꯃꯕ ꯃꯈꯥ ꯇꯥꯕ ꯑꯩꯅ ꯇꯧꯔꯛꯀꯗꯕꯅꯤ ꯆꯠꯂꯍꯦ ꯑయ్ꯌꯥ ꯆꯦꯡꯁꯦ ꯑꯃꯨꯛ ꯂꯣꯏ ꯍꯩꯗꯣꯛꯈ꯭ꯔꯦꯕ ꯆꯦꯡ ꯆꯔꯥ ꯐꯥꯔꯣꯏꯅ ꯇꯧꯔꯤꯉꯩ ꯁꯤ ꯇꯧꯔꯤꯁꯤ ꯌꯦꯡꯉꯨꯅꯦ ꯁꯤ ꯑꯃꯨꯛ ꯂꯣꯏ ꯍꯩꯗꯣꯛꯑꯦꯕ ꯈꯨꯜꯂꯨ ꯈꯨꯜꯂꯨ ꯂꯥꯎꯕꯗ ꯃꯤꯍꯨꯟ ꯆꯣꯡꯈꯠꯄ ꯅꯪꯅ ꯃꯤ ꯐꯨꯅꯤ ꯀꯥꯏꯅ ꯐꯤꯕꯝꯁꯤꯒ ꯍꯣꯏ ꯅꯪꯕꯨ ꯀꯦꯖꯤ 35 ꯂꯨꯝꯕ꯭ꯔꯣ ꯅꯁꯝꯗꯨꯒꯗꯤ ꯌꯧꯔꯝꯒꯗ꯭ꯔꯥ ꯅꯞꯊꯤ ꯀꯣꯠ ꯌꯥꯔꯦ ꯌꯥꯔꯦ ꯁꯝꯁꯥꯡꯕ ꯁꯦꯝ ꯇꯨ ꯌꯨ ꯑꯦ ꯑꯁ ꯁꯤꯅ ꯑꯃꯨꯛ ꯈꯟꯅꯅꯕꯅꯤꯗ ꯍꯥꯎꯔꯦ ꯍꯥꯎꯔꯦ ꯆꯥꯔꯦ ꯆꯥꯔꯦ ꯊꯣꯡꯉꯦ ꯍꯥꯎꯔꯦꯕ ꯁꯦ ꯍꯥꯎꯔꯦ ꯌꯥꯔꯦ ꯒꯨꯗ ꯅꯥꯏꯠ ꯉꯁꯤꯒꯤꯗꯤꯀꯣ 이런 놈이야. 아이마 가이나게다. ꯀꯩꯅꯣ ꯇꯥꯆꯣ ꯅꯨꯡꯁꯤ ꯍꯥꯏꯅ ꯐꯣꯡꯗꯣꯛꯇ꯭ꯔꯤꯉꯩꯗ ꯀꯥꯏꯅꯔꯒꯦꯅ ꯑꯃꯨꯛ ꯍꯥꯏꯗꯨꯅ ꯀꯩꯅꯣ ꯇꯥꯆꯣ nga랑수 콜레ꯖꯇ ꯃꯨꯟꯅ ꯌꯦꯡꯉꯨꯕꯒꯤ ꯈꯨꯄꯥꯛ ꯑꯍꯥꯎꯕ ꯑꯃ ꯆꯥꯏꯗ. ꯀꯩꯕ ꯍꯧꯖꯤꯛꯀꯤꯗꯣ ꯍꯥ ꯇꯥꯆꯧꯗꯨ ꯈꯨꯄꯥꯡ ꯊꯥꯔꯦ ꯍꯥꯏꯔꯣ ꯐꯩ ꯈꯪꯉꯤ ꯌꯦꯡꯉꯨ ꯊꯣꯏꯕꯤꯅ ꯊꯥꯕ ꯅꯠꯇꯦꯗ. 마가 ꯅꯨꯡꯁꯤꯅꯕ꯭ꯔꯥ ꯈꯪꯗꯦ. 마가 ꯍꯦꯛ 누파 ꯊꯣꯛꯄ ꯃꯥꯟꯕ ꯑꯃ ꯂꯩꯌꯦ. ꯑꯗꯨꯅ ꯊꯥꯔꯛꯏꯅꯦ. ꯑꯗꯨꯗꯤ ꯅꯨꯄꯥꯗꯣ ꯇꯥꯆꯧꯅ ꯐꯨꯗꯠꯂꯝꯕ ꯅꯠꯇ꯭ꯔꯣ ꯃꯥꯏ ꯃꯃꯥꯡꯗ ꯑꯩ ꯈꯨꯠꯀ ꯑꯝꯇ ꯍꯜꯂꯝꯗꯦꯗ. ꯑꯦ ꯀꯩꯒꯤ ꯍꯟꯗ꯭ꯔꯤꯕ ꯅꯪꯕꯨ ꯑꯩꯉꯣꯟꯗ ꯃꯤ ꯈꯟꯅꯒꯅꯨ ꯍꯥꯏꯗꯥꯏꯅꯦ. ꯑꯗꯨꯒꯤ ꯍꯟꯗ꯭ꯔꯤꯅꯤ ꯀꯩꯅꯣ. ꯑꯣ
ꯑꯩꯅ ꯃꯤ ꯈꯟꯅꯒꯅꯣ ꯍꯥꯏ ꯃꯤꯅ ꯊꯥꯡ ꯊꯤꯜꯂꯛꯑꯁꯨ ꯅꯪꯅ ꯑꯗꯨꯝ ꯌꯦꯡ ꯂꯩꯇꯥꯔꯦꯅꯦ ꯍꯥ ꯃꯤꯅ ꯊꯤ ꯄꯤꯖꯔꯛꯑꯁꯨ ꯅꯪ ꯑꯗꯨꯝ ꯆꯥ ꯂꯥꯛꯇꯣꯔꯤ ꯅꯃꯤꯠꯀ ꯀꯣꯊꯣꯔꯛꯑꯁꯨ ꯅꯪ ꯇꯥꯡꯉ ꯂꯥꯛꯇꯣꯔꯤꯕꯕ ꯅꯪ ꯉꯥꯏꯈꯣ ꯁꯥꯎꯅꯣꯕ ꯁꯥꯎꯗꯨꯅꯦ ꯏꯆꯟꯅꯨꯄꯤ ꯁꯥꯎꯅꯣꯕ ꯑꯩ ꯃꯇꯨꯡꯗ ꯇꯧꯔꯣꯏꯕ ꯑꯩ ꯌꯥꯝ ꯁꯥꯎꯅꯤꯡꯉꯤꯗ ꯅꯪꯉꯣꯟꯗ ꯂꯣꯏ ꯇꯥꯏꯅꯔꯛꯀꯅꯤ ꯍꯧꯖꯤꯛ ꯑꯩ ꯌꯥꯝ ꯁꯥꯎꯅꯤꯡꯉꯤꯗ ꯌꯥꯔꯦ ꯑꯩ ꯏꯜꯂꯒꯦ ꯌꯥꯔꯕ ꯌꯥꯗꯦ ꯑꯁ ꯅꯪꯁꯤꯗꯤꯕ ꯑꯩ ꯌꯥꯝ ꯁꯥꯎꯅꯤꯡꯉꯤꯀꯣ ꯌꯥꯔꯤꯕꯣ ꯏꯆꯟꯅꯨꯄꯤ ꯑꯁ ꯇꯥꯆꯧ ꯅꯨꯄꯥꯗꯣ ꯃꯨꯟꯅ ꯈꯪꯇꯣꯛꯑꯣ ꯑꯩꯁꯨ ꯌꯥꯝ ꯅꯨꯡꯉꯥꯏꯇꯦꯕ ꯇꯥꯆꯧꯅ ꯁꯨꯝ ꯁꯣꯟꯊꯔꯛꯑꯗꯤ ꯃꯤ ꯅꯨꯡꯁꯤꯠꯂꯣꯏꯕ ꯈꯔꯁꯨ ꯃꯨꯛꯅꯒꯗꯕꯅꯤ ꯑꯩꯈꯣꯏꯁꯦ ꯂꯥꯏꯔꯖꯔꯁꯨ ꯃꯤꯅ ꯂꯥꯛꯆ ꯌꯥꯄꯣꯠꯇꯦ ꯍꯦꯔꯥ ꯑꯗꯨꯒꯤ ꯋꯥꯗꯤ ꯅꯩꯈꯥꯏꯒꯦ ꯍꯥꯏꯕꯅꯤ ꯁꯨꯔ ꯅꯩꯒꯦ ꯍꯥꯏꯔꯤꯅꯤ ꯏꯆꯟꯇꯣꯝꯕꯤꯅ ꯃꯤ ꯈꯟꯅꯒꯅꯣ ꯍꯥꯏꯕꯗꯨꯗ ꯊꯥꯕꯤꯕ ꯋꯥꯅꯤ ꯍꯌꯦꯡꯗꯒꯤ ꯇꯧꯒꯦ ꯌꯦꯡꯉꯨ ꯉꯥꯎꯕ꯭ꯔꯣ ꯃꯉꯣꯟꯗ ꯃꯨꯟ ꯌꯦꯡꯉꯤꯗꯨꯕꯣ ꯉꯔꯥꯡꯒꯤ ꯈꯨꯄꯥꯛ ꯆꯥꯈꯤꯕ ꯅꯨꯄꯥꯁꯦ ꯌꯦꯡꯉꯨꯅꯦ ꯅꯪꯁꯨ ꯎꯔꯗꯤ ꯉꯛꯀꯅꯤ ꯑꯁꯤ ꯅꯨꯄꯥꯁꯦ ꯃꯀꯣꯛ ꯈꯔ ꯆꯥꯛꯄ ꯃꯥꯜꯂꯦ ꯆꯥꯛꯄꯅꯤ ꯃꯀꯣꯛꯁꯦ Excuse me, nupa thokpa. Ngarang di bi yengobagi engod ko fang thadai ne. Ado ngasi di mane ngod yenge. Phone di tharoi. Nangonda oiramoida. Chung piran chaba ingonda oiramganida. Nangonda di kaya. Nangonda bo. Hoi ingondanine. Size machan hoidadi akoi thoibina kaya pamamoida. Miri nangonda bo. Kyam chung piran chada. Oi, nang ngangi dukan adano. Nang ngangi dukaino. Nang ngangi dukaino ba. Thobi. Nang kaidawi mo yengurino. Aidi mine sumaina laksabase. Thawai yam nungaitene. Kadum sakre. Kai sakre. Kadum sakre jano. Tebi. How? Nang haladura. 한민나라지 아이수 잘라던 아스 짜또리바 타박시가 Ngasi di nungai ni nupa tau ko nag
nâng tên heli nâng tên heli nâng tên ꯀꯩꯗꯧꯔꯦ ꯅꯨꯄꯥ ꯊꯣꯛꯄ ꯅꯨꯡꯁꯤ ꯌꯥꯎꯔꯝꯃꯔꯣꯏꯅꯦ ꯃꯁꯛ ꯑꯁꯤꯒ ꯀꯗꯥꯏ ꯆꯠꯇꯣꯏꯅꯣ ꯁꯣꯛꯄ꯭ꯔꯣ ꯁꯣꯛꯄ꯭ꯔꯣꯕ ꯍꯣꯁꯄꯤꯇꯥꯜ ꯆꯠꯁꯦ ꯌꯥꯗ꯭ꯔꯥ ꯍꯣꯏ Foto! Masaksin. hayeng thabo ya miko 따서 이베메디 이뭉ꯗ ꯂꯩꯕ꯭ꯔꯣ ꯑꯩ ꯂꯥꯛꯀꯅꯤ ꯈꯪꯕ ꯅꯠꯇ꯭ꯔꯣ ꯍꯜꯂꯛꯇ꯭ꯔꯤꯌꯦ ꯂꯥꯛꯄꯒꯤ ꯃꯇꯝꯗꯤ ꯌꯧꯔꯕꯅꯦ ꯇꯥꯁꯣ ꯑꯣ ꯐꯔꯦ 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 हाय रिंग चलगा पाइदिन हे कइदो जानो बेमा 따서 आइगे कारी सोदो परो आई इंस्टीट्यूट ता चलुके
실례래 따서. 아, 아이 자루기겠고. 빠봉, 까이 잣도이노. 아, 난게 앵컬 SBI 메도 마호나르게 떱니다. 아스, 하우직다 델리데 할락당아이 호이네, 나죠. 어쨌든 라인이네. 야레 포타르로 마땀나가 팠다바네. 라오 빠봉, 라오 바. 아이고, 난 kaino 풀라 풀게 데이터리시고. 너뭐 kaino 나 피노를 가시 풀라 풀 데이터리시고. 너뭐 두르브로 하 마친다 투르바네 빠옹. 마친시다. 아도 능 속들어. 속들어. 속대다 빠봉. 장호. 허이. 라오 라오. 지구에다가. 어이. 파리. 아데 누파세 마시카란 나이 티엑시 뜨거우슬로. 꼬로. 너희 나따 이마 왜게 더리두다. 마시 강람 카르 지리네. 마시 나이 가이더 비아드리네. 꼬슬로. 어이, 실례보. 가우두 개노. 가우두 야주 개노. 몸런 농미로 지도 비로 이행게. Sir, 하이독터는 임비르디 파가더라. 내가 야구령. 지도 비로. 어이, 넌 가이 되노? 공강다이네. 우징나 까리 떠리바. 에그리 인스티튜트다 리서치 tau자바네. 너희 건강두디 농마이 빠이번에 삐릭 서울에 이번 마팜디네. 사라이 짜짜바 야라더라. 어이, 지대 이선 능시비는 야우리세. 아나노. 사라이기 짤네. 의사비 파르브로. 마삭가 파자브로. Sir, 미부 가림나 비기노. 셀리바 유니폼 아두기 마군 나피요. 유니폼도 셀람나가디 능 캉나다. 내 칼브로. 내 태우로는. 호글로. 니 유시 트레이너는. 자, SP 니콜. 어이, 넌 본세세. Farewell minina
ꯉꯁꯤꯗꯒꯤꯗꯤ ꯑꯩꯈꯣꯏ ꯀꯌꯥ ꯎꯅꯔꯣꯏꯅꯤꯀꯣ ꯑꯗꯨꯅꯦ ꯑꯩꯗꯤ ꯌꯥꯝ ꯇꯜꯂꯦ ꯕꯤꯠꯀ ꯑꯝꯇ ꯂꯩꯇꯦ ꯅꯈꯣꯏ ꯑꯌꯥꯝꯕꯗꯤ ꯏꯝꯐꯥꯜꯗꯒꯤꯅꯤꯅ ꯌꯥꯝ ꯇꯣꯏꯅ ꯎꯅꯅꯤꯗ ꯑꯩꯇꯕꯨ ꯑꯗꯨ ꯀꯩꯗꯧꯔꯒꯦ ꯑꯩꯈꯣꯏꯁꯨ ꯅꯣꯏꯔꯣꯝꯗ ꯅꯣꯡ ꯐꯥꯗꯣꯛ ꯀꯣꯏꯔꯛꯀꯦ ꯌꯥꯏꯌꯦ ꯃꯌꯥꯝ ꯂꯣꯏ ꯀꯣꯏꯔꯛꯑꯣ ꯈꯥꯕ ꯑꯩꯁꯨ ꯅꯣꯏꯗ ꯀꯣꯏꯔꯛꯀꯦꯀꯣ ꯌꯥꯔꯦ ꯅꯪꯗꯤ ꯀꯣꯏꯔꯛꯑꯅꯨ ꯃꯔꯝ ꯈꯪꯉꯦ ꯅꯨꯄꯥ ꯊꯣꯛꯄꯗꯣ ꯊꯥ ꯃꯥꯄꯟꯃꯨꯛ ꯁꯨꯔꯦ ꯎꯗꯕ ꯀꯥꯏ ꯆꯠꯈ꯭ꯔꯒꯦ ꯃꯥ ꯃꯤꯗꯤꯅꯦ ꯁ꯭ꯇꯥꯔ ꯑꯅꯤ ꯅꯞꯄꯒ ꯖꯤꯞꯁꯤꯗꯒ ꯌꯥꯝ ꯆꯠꯄ ꯎꯏꯗ ꯁꯦꯠꯂꯤꯕ ꯌꯨꯅꯤꯐꯣꯔꯝ ꯑꯗꯨꯒꯤ ꯃꯒꯨꯟ ꯉꯥꯛꯄꯤꯌꯨ ꯌꯨꯅꯤꯐꯣꯔꯝꯗꯣ ꯁꯦꯠꯂꯝꯗ꯭ꯔꯒꯗꯤ ꯅꯪ ꯈꯪꯒꯗꯕ ꯑꯣ ꯑꯗꯨꯒ ꯀꯩꯒꯤ ꯃꯥꯗꯤ ꯊꯥ ꯑꯃꯃꯨꯛꯇꯪ ꯏꯟꯁꯇꯤꯇ꯭ꯌꯨꯠꯁꯦ ꯌꯥꯎꯔꯤꯗꯤ ꯊꯣꯏꯕꯤꯗꯣ ꯃꯥꯅ ꯌꯥꯝ ꯉꯥꯎꯖꯕꯅꯦ ꯑꯩꯅ ꯈꯜꯂꯤꯅꯤ ꯃꯣꯏꯅꯤ ꯅꯨꯡꯁꯤꯅꯕ ꯃꯥꯜꯂꯦꯕ ꯀꯩꯁꯨ ꯅꯨꯡꯁꯤꯅꯗꯕꯅꯤꯗ ꯅꯨꯄꯥ ꯊꯣꯛꯄ ꯃꯥꯟꯕꯗꯣ ꯊꯣꯏꯕꯤꯅꯗꯤ ꯌꯥꯝ ꯆꯝꯅ ꯈꯟꯕꯅꯦ ꯑꯗꯣ ꯀꯩꯒꯤꯅꯣ ꯅꯪꯅ ꯑꯗꯨ ꯌꯥꯝ ꯃꯨꯟꯅ ꯍꯪꯉꯤꯗꯨꯅ ꯁꯨꯝ ꯍꯪꯕꯅꯤꯗ ꯑꯩꯁꯨ ꯈꯪꯉꯦ ꯏꯕꯨꯡꯉꯣ ꯑꯅꯣ ꯑꯃꯨꯕ ꯑꯃ ꯎꯞꯄꯒ ꯅꯪꯅ ꯂꯣꯟꯅ ꯂꯣꯟꯅ ꯌꯦꯡꯕꯗꯣ ꯊꯔꯦꯛꯅꯕꯤꯁꯦ ꯑꯃꯨꯛ ꯂꯥꯛꯑꯦ ꯃꯌꯥꯝ ꯀꯩꯀꯩ ꯆꯥꯅꯔꯒꯦ ꯀꯩꯀꯩꯅꯣ ꯆꯥꯔꯁꯤꯗꯅ ꯇꯥꯆꯣ ꯅꯨꯡꯇꯤꯒꯤ ꯐꯣꯟ ꯇꯧꯔꯛꯏꯗꯣ ꯀꯨꯏ ꯀꯨꯏꯅ ꯇꯧꯕꯗ ꯁꯦꯜꯒ ꯂꯣꯏ ꯂꯣꯏꯔꯅꯤ ꯊꯝꯃꯣ ꯌꯥꯔꯦ ꯏꯃꯥꯁꯨ ꯑꯩꯁꯨ ꯑꯅꯥ ꯑꯌꯦꯛ ꯑꯝꯇ ꯌꯥꯎꯗꯦ ꯅꯣꯡꯃꯒꯤ ꯏꯆꯟꯇꯣꯝꯕꯤꯒꯤꯅꯦ ꯄꯦꯄꯥ ꯄꯦꯄꯥ ꯉꯥꯡꯕꯗꯣ ꯇꯥꯍꯧꯗꯗꯤ ꯅꯨꯡꯉꯥꯏꯇꯦꯅ ꯇꯧꯅꯤꯗ ꯍꯣꯏ ꯈꯪꯉꯦꯕ ꯑꯗꯣ ꯍꯜꯂꯣꯗꯪ ꯍꯥꯏꯔꯒ ꯊꯝꯃꯣꯕ ꯁꯦꯜꯗꯣ ꯌꯥꯝ ꯆꯠꯇꯅꯕ ꯄꯪꯒꯅꯨꯅꯦ ꯍꯦ ꯄꯪꯕꯤ ꯑꯩꯒꯤꯗꯤ ꯁꯦꯜ ꯌꯥꯝ ꯆꯠꯇꯅꯕ ꯆꯥꯖꯨꯝ ꯍꯥꯞꯄꯤꯅꯦ ꯔꯦꯠ ꯀꯇꯔꯗꯣ ꯈꯪꯗ꯭ꯔꯅ ꯍꯥꯞꯊꯔꯤꯕꯅꯤ ꯁꯦꯜꯒꯗꯤꯅꯦ ꯄꯤꯛ ꯄꯤꯛ ꯆꯠꯈ꯭ꯔꯖꯥꯠꯅꯤ ꯑꯦ ꯑꯗꯨꯗꯤ ꯌꯥꯝ ꯐꯩꯅ ꯑꯗꯨꯗꯤ ꯇꯥꯆꯣ ꯑꯩ ꯀꯩꯅꯣꯝ ꯍꯪꯒꯦꯕ ꯀꯩꯅꯣ ꯑꯗꯨꯕꯨꯔꯣ ꯑꯃꯗꯨꯗꯅꯦ ꯅꯨꯡꯁꯤ ꯀꯥꯏꯅ ꯐꯣꯡꯗꯣꯛꯈ꯭ꯔꯕꯕ ꯀꯥꯏꯗꯩꯅꯣꯗ ꯅꯍꯥꯟꯃꯨꯛꯁꯨ ꯌꯦꯡꯉꯨꯕꯒꯤ ꯑꯩꯉꯣꯟꯗ ꯈꯨꯄꯥꯡ ꯊꯥꯍꯜꯂꯦ ꯅꯨꯡꯁꯤꯒ ꯍꯥꯏꯔꯨꯔꯗꯤ ꯅꯪ ꯇꯥꯆꯧꯒꯤ ꯐꯖꯕ ꯃꯥꯏꯊꯣꯡ ꯀꯥꯡꯗ꯭ꯔꯨꯝ ꯁꯥꯔꯦꯅ ꯍꯦꯔ ꯇꯥꯆꯧ ꯅꯨꯄꯥ ꯃꯥꯟꯗꯕ ꯃꯃꯤꯗ ꯉꯥꯎꯕ ꯑꯣꯏꯅ ꯇꯧꯔꯅꯦ ꯍꯩꯃ ꯏꯆꯟꯇꯣꯝꯕꯤ ꯗꯣꯛ ꯊꯤꯟꯕꯦ ꯅꯪꯁꯤꯗꯤꯕ ꯐꯣꯟꯗ ꯏꯁꯧ ꯂꯥꯡꯉꯤ ꯄꯦꯄꯥ ꯄꯦꯄꯥ ꯑꯗꯨꯝ ꯉꯥꯡ ꯂꯩ ꯑꯩ ꯍꯥꯏꯒꯦꯕ ꯊꯝꯃꯣ ꯌꯥꯔꯦ ꯊꯝꯃꯦ ꯏꯆꯟꯇꯣꯝꯕꯤ ꯏꯆꯟꯇꯣꯝꯕꯤ ꯃꯁꯤ ꯑꯉꯥꯡꯅꯦ ꯑꯩꯈꯣꯏ ꯇꯥꯆꯧꯁꯤꯃ ꯍꯜꯂꯣ ꯅꯨꯡꯉꯥꯏꯔꯤꯌꯦ ꯍꯣꯏ ꯌꯥꯏꯌꯦ ꯏꯃꯥꯅꯦ ꯏꯆꯟꯇꯣꯝꯕꯤꯅꯦ ꯑꯩꯅꯦ ꯄꯨꯟꯅ ꯑꯗꯨꯝ ꯂꯥꯛꯑꯒꯦ ꯍꯣꯏ ꯁꯣꯏꯔꯣꯏ ꯍꯣꯏ ꯊꯝꯃꯦ ꯄꯥꯕꯨꯡ ꯃꯁꯤ ꯃꯦꯂꯩꯁꯤꯃ ꯍꯥꯎꯋꯦ ꯁꯤꯜꯂꯦ ꯇꯥꯆꯣ ꯃꯥꯏ ꯃꯦꯂꯩꯁꯤ ꯂꯥꯛꯑꯦ ꯑꯩ ꯇꯧꯒꯦ ꯌꯦꯡꯉꯣ ꯐꯝꯃꯨ ꯑꯦ ꯍꯩ ꯆꯥꯔꯝꯃꯤꯔꯣ ꯈꯨꯍꯥꯎ ꯑꯃ ꯆꯥꯎꯋꯣ ꯅꯈꯨꯠꯇꯣ ꯍꯥꯝꯕ꯭ꯔꯥ ꯍꯥꯝꯗꯕ꯭ꯔꯥ ꯃꯄꯥꯟ ꯊꯣꯛꯏ ꯈꯪꯗꯦ ꯅꯞꯊꯤ ꯀꯣꯠꯂꯣꯏ ꯈꯪꯗꯦ ꯑꯦ ꯂꯣꯏꯔꯦ ꯑꯁꯤꯗ ꯁꯤꯅ ꯌꯥꯎꯕꯅꯦ ꯃꯁꯤꯗꯤꯕ ꯑꯗ ꯇꯦꯛꯁꯤꯗ ꯌꯥꯎꯕꯅꯦ ꯏꯆꯟꯇꯣꯝꯕꯤ ꯏꯁꯤꯡ ꯑꯝꯇ ꯌꯥꯎꯗꯦꯗ ꯑꯁꯤ ꯃꯅꯨꯡꯗ ꯂꯩꯕꯅꯦ ꯍꯥꯏꯕ ꯅꯪ ꯅꯨꯡꯉꯥꯏꯅꯤ ꯆꯥꯎꯁꯦ ꯍꯥꯎꯔꯅꯤ ꯍꯥꯎꯔꯅꯤ ꯁꯤꯗꯤ ꯆꯥꯎ ꯆꯥꯎ ꯍꯥꯎꯔꯝꯃꯅꯤ ꯂꯥꯃꯤꯜꯂꯦ ꯍꯥꯎ ꯆꯥꯎ ꯑꯩ ꯃꯦꯠꯂꯤꯅꯦ ꯑꯧ ꯆꯥꯒꯦ 이쿠치나 메리니
ꯑꯥꯎ ꯆꯥꯒꯦ ꯆꯥꯎ 짜살로 하오버니 아우, 짜살로 짝게. 메히도 덕잘로 하오버니 탁게 탁게 하오르머니 ꯑꯩ ꯌꯨꯝꯗ ꯊꯕꯛ ꯂꯩꯍꯧꯕꯅꯦ ꯑꯩ ꯆꯠꯂꯒꯦꯀꯣ ꯆꯟꯇꯣꯝꯕꯤ ꯏꯁꯤꯡ ꯂꯩꯍꯧꯕ꯭ꯔꯥ 통과하다 소올람이네. 버티지 마요. 아시다 거 용장만 좀 누네 거의 많이 야오르네. 아이기도 야오르네. 머루이네 짠도미기도 야오르네. 루파 군 갖다 필요 lupa kun katanya kita rugi mah. 그다지 신호는 실 하리스 뭐 ꯅꯨꯡꯁꯤꯕ ꯃꯩꯗꯥꯅꯦ ꯎꯕꯗ ꯉꯥꯎꯍꯜꯂꯦꯕ ꯅꯨꯡꯁꯤꯕ ꯃꯩꯗꯥꯅꯦ ꯎꯕꯗ ꯉꯥꯎꯍꯜꯂꯦꯕ ꯃꯒꯨꯟꯅ ꯆꯗꯨꯝꯅꯤ ꯃꯥꯏꯊꯣꯡ ꯄꯨꯝꯕꯗ ꯎꯔꯤꯃꯈꯩ ꯅꯨꯡꯁꯤꯕ ꯁꯨꯝ ꯍꯦꯟꯒꯠꯂꯤ ꯌꯦꯡꯂꯤꯃꯈꯩ ꯑꯁꯨꯝ ꯑꯁꯨꯝ ꯌꯦꯡꯅꯤꯡꯉꯤ 우리밖에 눈치봐 좀 행갔니 영림하게 숨어 좀 잉닝이 원래 다 모세 법한 말한 강드나 라이카레 꼭세 눈치 망란 망바다 원래 다 모세 법한 말한 강드나 라이카레 꼭세 눈치 망란 망바다 ꯅꯨꯡꯁꯤꯕ ꯃꯩꯗꯥꯅꯦ ꯎꯕꯗ ꯉꯥꯎꯍꯜꯂꯤꯕ ꯃꯒꯨꯟꯅ ꯆꯗꯨꯝꯅꯤ ꯃꯥꯏꯊꯣꯡ ꯄꯨꯝꯕꯗ Amoy kaina kurok ni makalam binangi mi lai pumba supung sum sum bakare engna baguding sungaw naraga hanare ai pe tanga nokpadi khazik tanga nokpadi amoy kaina kurok ni makalam binangi
tamoise mafam marang kangdana ai khare kokse nungsi manglan mangbada awale tamoise mafam marang kangdana ai khare kokse nungsi manglan mangbada mata ukidri nang muk phajabi manglanda phawla khidri nang mung ning thibi nong mata ukidri nang muk phajabi manglanda phawla khidri nang mung ning thibi wakhal bu kaw halle nang gi khanbada ayung nung til nu mi dang iman manare nong mata ukidri nang muk phajabi manglanda phawla khidri nang mung ning thibi wakhal bu kaw halle nang gi khanbada ayung nung til nu mi dang iman manare awale tamoise mafam marang kangdana ai khare kokse nungsi manglan mangbada awale tamoise mafam marang kangdana ai khare kokse nungsi manglan mangbada nungsiba maidani ubadang awhaleba magunna chadumni maithong pumbada uri mage nungsiba sum hengatni yengli mage asuma sum yengni uri mage nungsiba sum hengatni yengli mage asuma sum yengni awale tamoise mafam marang kangdana ai khare kokse nungsi manglan mangbada awale tamoise mafam marang kangdana ai khare kokse nungsi manglan mangbada ꯀꯩꯗꯧꯔꯦ Pamo ai bunga yore dana phang itim hek telang jambio chen tum bia phang kaim ta koi gnu ko ai yim se na khoi yim ne khan ga da bani ko kaim ta koi gnu ipana ai khoi pun na mukta chak sami na se na ko bani da ibema chara kophira kainom ta han thaksita hoi taso ibema se yumda panbani mahau yengchena purakpani se tema purukta su yar dubo purakta su yara sibo se pusan do se Babu, icha nupi ama lai haibadudi. imung dali bani ai khoi me amne punna sak chaminaraga wari watai nungai saraga angedong ni ko Babu, makoi ro khoi yumda lakni haibado. mane khoi dila kani habido sina gomda phauju leiba khangno moi moi jalo
ꯉꯥꯏꯈꯣꯅꯤ ꯆꯥꯇꯣꯝꯕꯤ ꯏꯄꯥꯅ ꯅꯪꯉꯣꯟꯗ ꯍꯪꯒꯦ ꯈꯟꯕ ꯀꯨꯏꯔꯕꯅꯤ ꯈꯥꯕ ꯀꯧꯕ ꯑꯃ ꯅꯈꯣꯏꯒꯤ ꯀ꯭ꯂꯥꯁꯇ ꯌꯥꯎꯕ꯭ꯔꯥꯅꯦ ꯑꯗꯨꯕꯨꯗꯤ ꯏꯄꯥꯗꯤ ꯗꯦꯜꯂꯤꯗ ꯑꯃꯨꯛ ꯆꯠꯀꯅꯤ ꯁꯤꯗ ꯍꯜꯂꯛꯑꯒ ꯃꯤꯅꯤꯁꯇꯔꯒꯤꯗ ꯑꯃꯨꯛ ꯆꯠꯀꯅꯤ ꯄꯨꯅꯦꯗ ꯑꯃꯨꯛ ꯆꯠꯀꯅꯤ ꯑꯗꯨꯗ ꯏꯄꯥ ꯏꯆꯥ ꯋꯥꯔꯤ ꯁꯥꯟꯅꯕꯁꯨ ꯐꯪꯗꯦ ꯅꯪꯅ ꯍꯦꯟꯅ ꯈꯪꯉꯤꯗꯨꯉꯥꯏ ꯌꯥꯎꯕ꯭ꯔꯥꯅꯦ ꯄꯥꯕꯨꯡ ꯀ꯭ꯂꯥꯁꯄꯨꯗꯤ ꯄꯨꯟꯕ ꯑꯗꯨꯗ ꯄꯥꯕꯨꯡꯒꯤ ꯏꯆꯥꯅꯨꯄꯤꯅꯦꯗꯤ ꯉꯁꯤ ꯈꯛꯇꯪ ꯈꯪꯕ ꯄꯥꯕꯨꯡ ꯃꯈꯣꯏꯁꯦ ꯑꯩꯈꯣꯏꯒ ꯀꯩ ꯃꯔꯤ ꯊꯣꯛꯅꯒꯦ? ꯆꯥꯇꯣꯝꯕꯤ ꯅꯪ ꯅꯅꯦꯒ ꯆꯥꯛ ꯏꯁꯤꯡꯗꯣ ꯂꯣꯏꯁꯟꯃꯤꯟꯅꯔꯣꯀꯣ ꯏꯄꯥ ꯀꯣꯟꯅ ꯅꯪꯉꯣꯟꯗ ꯂꯤꯕꯤꯔꯒꯦꯀꯣ ꯅꯅꯦꯗꯣ ꯆꯥ ꯂꯣꯜꯂꯨ ꯍꯥꯏꯈꯤꯕꯅꯤ ꯂꯣꯏꯔꯕ ꯌꯦꯡꯉꯣꯀꯣ ꯍꯣꯏ ꯄꯥꯕꯨꯡ ꯄꯥꯕꯨꯡ ꯔꯤꯆꯥꯔꯖ ꯀꯥꯞꯐꯝ ꯂꯩꯒꯗ꯭ꯔꯥ? ꯑꯩꯈꯣꯏꯒꯤ ꯒꯦꯁꯀꯤ ꯋꯥꯡꯃꯗꯅꯦ ꯑꯁꯣꯝ ꯅꯥꯀꯟꯗ ꯍꯥꯡꯕꯅꯤ ꯑꯗꯨꯗ ꯐꯪꯕ꯭ꯔꯥ ꯌꯦꯡꯉꯨꯀꯣ ꯆꯣ ꯇꯥꯁꯣ ꯑꯩꯁꯨ ꯂꯨꯄꯥ 30 ꯀꯥꯞꯄꯨ ꯑꯣꯏ ꯁꯤꯂꯥꯎ ꯑꯁꯤꯗꯤ ꯐꯖꯩꯍꯦ ꯁꯤ ꯅꯨꯄꯤꯁꯤꯅꯦ ꯃꯥꯁꯨ ꯄꯨꯆꯥꯏ ꯆꯥꯏꯔꯦꯗ ꯏꯇꯩꯃ 이몽들 랭실라가 안강심게 따나르가 피롤도 헥도 홍도피루 야니 헥텔 랭전비요 이베마 랑디디 아이디 시좀 야라니 시야라니 바보 빠이자 와리 샤오세거 이때미 정비 정비요 헥텔 랭전비요 전도비야 바보 보다 콘트라겐도 피우 그게 되잖아
Hello, Babu. ꯕꯦꯝꯃ, ꯃꯈꯣꯏꯕꯨ ꯌꯨꯝꯗ ꯍꯟꯈ꯭ꯔꯕ꯭ꯔꯣ? 이젠 동비두부 좋기브라네. 봄도 포카이드링이다. 마수 아기 낙다 판마가 와리 사람만이. 마코이도 아코이기 용수다. 아무가 하늘락 능나로이다. 아이디 까리맛다 능신들이 까리맛다 핵강호더라니. ꯂꯥꯛꯇꯕꯁꯨ ꯑꯣꯏꯁꯅꯣ ꯍꯩ ꯄꯥꯕꯨꯡꯅ ꯃꯈꯣꯏꯕꯨ ꯑꯗꯨꯛ ꯌꯥꯝꯅ ꯂꯨꯅ ꯈꯜꯂꯤꯗꯨꯕꯨ ꯀꯔꯤꯒꯤꯅꯣ ꯑꯩꯈꯣꯏꯗ ꯅꯨꯃꯤꯠꯇꯨꯗ ꯂꯥꯛꯑꯝꯕ ꯄꯨꯂꯤꯁꯇꯨꯅꯗꯤ ꯅꯨꯄꯥ ꯃꯆꯥꯗꯣ ꯕꯣꯝ ꯄ꯭ꯂꯥꯟ ꯇꯧꯕꯗ ꯌꯥꯎꯏ ꯍꯥꯏ. ꯂꯥꯏꯅ ꯌꯥꯗꯗꯅ ꯃꯆꯟꯅꯨꯄꯤꯗꯨ ꯁꯤꯔꯦꯗꯅ. 그리 찐덤비 봐. 찐덤비 싫어봐. 누비면 자도 싫어봐. 다사와. ꯄꯥꯕꯨꯡ 한강도 양 법원이네. 온덕분이다. 묘의무기만 보가유시. 온덕분이다. 자, 동비에 바와에게 문나다. 마코이도 아이코이가 까리수만이 도나봤는데 마혹사 농만낭나 실롱다 스터디 투어 ꯆꯠꯈꯤꯕ ꯃꯇꯝꯗꯨꯗꯅꯤ. ꯅꯈꯣꯏ ꯗꯤꯄꯥꯔꯠꯃꯦꯟꯗ ꯊꯥꯗꯈꯤꯕ ꯁꯦꯟꯐꯝꯗꯨ ꯍꯥꯏꯐꯦꯠ ꯌꯥꯝꯃꯝꯅꯤ. ꯃꯍꯩꯔꯣꯏꯁꯤꯡꯅ ꯁꯤꯖꯤꯟꯅꯅꯕ ꯀꯝꯄ꯭ꯌꯨꯇꯔꯁꯤꯡ ꯅꯈꯣꯏ ꯃꯁꯦꯟ ꯃꯥꯟꯅꯔꯒ ꯇꯦꯕꯜ ꯃꯊꯛꯇ ꯈꯔ ꯌꯦꯟꯊꯣꯛꯅꯔꯒ ꯁꯥꯌꯦꯟ ꯉꯥꯌꯦꯟꯗ ꯂꯣꯏꯁꯤꯟꯈꯤꯕ ꯑꯩ ꯈꯪꯗꯕ ꯅꯠꯇꯦꯗ ꯑꯣꯖꯥ. 이나우사 ꯑꯩꯒꯤ ꯗꯤꯄꯥꯔꯠꯃꯦꯟꯗꯤ ꯉꯁꯤ ꯐꯥꯎꯕꯗ ꯑꯆꯨꯝꯕꯗ ꯇꯧꯗꯨꯅ ꯂꯥꯛꯏ. ꯅꯈꯣꯏꯅ ꯆꯤꯡꯅꯔꯤꯕ ꯄꯨꯝꯅꯃꯛꯇꯨꯒꯤ ꯆꯦ ꯆꯥꯡ ꯄꯨꯝꯅꯃꯛ ꯑꯣꯐꯤꯁꯇ ꯌꯦꯡꯕ ꯌꯥꯒꯅꯤ. ꯀꯔꯤ ꯅꯆꯤꯟꯊꯤꯕ ꯑꯂꯨꯃꯟꯕ! ꯅꯈꯣꯏꯅ ꯆꯦ ꯆꯥꯡ ꯃꯌꯥꯝꯗꯨ ꯇꯦꯕꯜ ꯃꯊꯛꯇ ꯌꯦꯟꯅꯈꯤꯕ ꯅꯠꯇ꯭ꯔꯣ? ꯑꯩꯉꯣꯟꯗ ꯅꯆꯤꯟꯊꯤꯅꯨ! ꯑꯩꯒꯤ ꯄꯨꯟꯁꯤꯗ ꯑꯔꯥꯟꯕ ꯑꯝꯇ ꯇꯧꯔꯛꯇ꯭ꯔꯤ. ꯇꯧꯁꯨ ꯇꯧꯔꯣꯏ. ꯁꯨꯛꯇꯧ ꯇꯧꯔꯣꯏ. It's nonsense. ꯑꯂꯨ! 가느다보다 아줌마가 사라드나. 아영 파우기 무능다. 돈티 락스. 이모한테 신나게다. 그리 이몽이 믿어 봐피고. 나트라보디. 타원 미작 머럭다. 따릉따릉 알로부다와.
폰 넘버 해로. 폰 넘버 해로. 폰 다우래. 폰디 폰. 폰디. 폰 야우데. 예. 넘버 3. ai number 좀 바쁘대. 예. 아두디 알루 다래. 아동 코타 와. 에 알루 마마사. 와 타면서 너가 좀 코타 와. 너가 좀 코트 고. ôi ôi đâu đi ôi nằm thiệp á mi nó sinh bây giờ hiện kìa chả ra hiện đâu đi nuôi lối na ai chú yêu na ê kìa nông ní ní đi làm gì làm cái lúa rồi aduga ai hui pun bom đó aduda pulu chalo làm cái lúa rồi alu man bado chalo Chalo hai alu. Ê, lo nè, sẽ ra cả lo. Anh, sẽ ra cả luôn nè. 그럼 저쪽이야.
붕아, 넌 뭐 그나노? 바봉, 아이 미쳤네. 바봉부 파리면 목회싱체. 라로부 사바 강부 같다네. 아이나 찡다 싱전 잡바다 유고 탁드는 레이버 우르버네 이미친. 쭈미, 있잖아 해봐 쭈미. 마코세, 랄로보 사라가 센단 강부네 해봐도 이빠수 강해. 겜타 칸비로네 바봉. 마코지 아이나 땅 예이게 칸 마코이로. 있잖아, 이빠기 더와이 깐비በ니. 아이나 마틱 잡을라면 소이든 생겨니. 고, 이짝이담다 일레, 이짝일라만. 그래. 바봉, 잘라세. 그다이다. 아코 юм다네. 시다 알레레. 누아, 이마, 까이 찰루이노. 아이디 nga 사이데 꼬꼬꼬로미네. 인상이 해우버니 나선누피가 아이가 이bungo 시디 까나. 바봉 마 lambi ngaudana leptana leirame pusalakpane aina. Tu basu malaba aduda akhoi da ngatang pothasena sum purakpanida. 에이 붕아, 이빠세, 꼭 그땅 ngogum tawi. 이신 기능 비게라. Chalo. Hoi ta cho. 바보, 세. 시미히디. 하마, 그이너 너무 ngawrabro. 빠붕 탕나바 하이러가 낭 로이 탁두고. 야이다 야이다, 마웬 탁셔르서노. 아, Khoi ta chok se. Ngao bane. ngaude다, ngaude다. 이bungo. hꯧꯖꯤꯛꯁꯤ ꯃꯝꯁꯨ ꯃꯝꯖꯜꯂꯛꯀꯗꯧꯔꯦ ꯂꯝꯅꯒ ꯂꯥꯞꯄꯅꯤꯅ ꯆꯠꯈꯤꯕꯁꯦ ꯀꯌꯥ ꯅꯨꯡꯉꯥꯏꯔꯔꯣꯏ ꯉꯁꯤ ꯑꯍꯤꯡꯁꯤ ꯃꯁꯤꯗ ꯂꯦꯛꯑꯒ ꯍꯌꯦꯡ ꯑꯌꯨꯛ ꯑꯣꯏꯅ ꯆꯠꯄꯗ ꯀꯔꯤ ꯀꯥꯏꯒꯗꯒꯦ 바보, ngasi lekthooga hayeng ayu dum chatlu. Matamnaga phattabane. Ai chak thongtogige babu. Hoi babung adumai tawna farni. Hoi hoi, adumai tawba.
ꯏꯆꯟꯇꯣꯝꯕꯤ. ꯄꯥꯕꯨꯡ. ꯄꯥꯕꯨꯡ, ꯆꯪꯕꯤꯔꯛꯑꯣ. ꯍꯤꯟꯖꯥꯡ ꯍꯦꯛꯑꯝꯃꯤꯅꯦ. ꯄꯥꯕꯨꯡ, sida ꯐꯝꯕꯤꯌꯣ. ꯀꯥꯏ ꯆꯠꯂꯨꯏꯅꯣ ꯄꯥꯕꯨꯡꯕꯣ? 이빠 ꯊꯕꯛ ꯆꯠꯂꯨꯕꯅꯤ다. ꯑꯗꯨꯗ ꯆꯥꯈꯣꯏꯗ ꯆꯉꯥꯡ ꯊꯧꯒꯦꯅ ꯁꯨꯝ ꯆꯪꯉꯛꯏꯕ. ꯉꯥꯏꯈꯣ, ꯅꯣꯏ ꯇꯥꯆꯧꯒ ꯏꯃꯥꯒꯗꯤ ꯎꯗꯦꯅ? ꯇꯥꯆꯧꯗꯤ ꯍꯤꯡꯒꯣꯜꯗ ꯍꯤꯟꯖꯥꯡ ꯍꯦꯛꯅꯤꯅ ꯍꯥꯏꯔꯝꯃꯦ. ꯏꯃꯥꯗꯤ ꯀꯩꯊꯦꯜꯗ ꯍꯜꯂꯛꯇ꯭ꯔꯤꯌꯦ. ꯑꯩ ꯇꯥꯆꯧꯗ ꯐꯣꯟ ꯇꯧꯒꯦ. ꯍꯣꯏ, ꯌꯥꯏ. ꯏꯆꯟꯇꯣꯝꯕꯤ. ꯍꯜꯂꯣ, ꯇꯥꯆꯧ. ꯑꯩꯈꯣꯏꯗ ꯅꯣꯡꯃ ꯂꯥꯛꯑꯝꯕ ꯄꯥꯕꯨꯡꯗꯣ ꯂꯥꯛꯑꯦꯕ. ꯅꯪ ꯌꯥꯝ ꯊꯨꯅ ꯂꯥꯛꯑꯣꯕ. ꯍꯣꯏ. ꯑꯗꯣ ꯃꯤꯅꯤꯠ 5 ꯐꯥꯎꯒꯤ ꯃꯅꯨꯡ ꯌꯧꯔꯛꯇ꯭ꯔꯕ 30 ꯏꯜꯂꯦ ꯈꯪ. ꯊꯝꯃꯦ. ꯏꯆꯟꯇꯣꯝꯕꯤ야, ꯀꯩꯅꯣ ꯅꯪꯅ ꯍꯧꯖꯤꯛ 30 ꯏꯜꯂꯦ ꯍꯥꯏꯔꯤꯗꯨꯕꯣ? ꯀꯩꯁꯨ ꯅꯠꯇꯦꯗ ꯄꯥꯕꯨꯡ. ꯑꯩꯈꯣꯏꯅꯤꯒꯤ ꯈꯪꯅꯕꯤ ꯑꯃ ꯁꯨꯝ ꯂꯩꯕ. ꯑꯣ, 30 인바. 에, 누가 저기 라인해? 젠더미세. ꯄꯥꯕꯨꯡ ꯀꯥꯏ ꯆꯠꯄꯤꯔꯨꯅꯣ? ꯌꯥꯝ ꯊꯥꯖꯗꯤ. ꯁꯨꯝ ꯊꯕꯛ ꯑꯃ ꯆꯠꯂꯨꯕꯗꯒꯤ ꯅꯈꯣꯏꯗ ꯆꯪꯉꯛꯄꯅꯤꯗ. ꯍꯧꯖꯤꯛꯀꯤ ꯅꯝꯕꯔꯗꯣ 이빠기니. 셉 ꯇꯧꯁꯜꯂꯨꯀꯣ. ꯍꯣꯏ ꯄꯥꯕꯨꯡ. ꯏꯆꯟꯇꯣꯝꯕꯤ ꯅꯪꯁꯤꯗꯤꯕ. 하이. 오. ngasay 이천도미나 30 인바이두디 10월이야. 감다위 람헨바기 이천도미나 퍼니스먼트 피레다나. 야리. 바보, 아이 짜루르게고. 허이. 장강 탁시고. 뭉아. ꯅꯪꯕꯨ ꯒꯚꯔꯟꯃꯦꯟꯠꯒꯤ ꯁꯔꯚꯤꯁꯀ ꯇꯧꯔꯔꯣꯏꯗ꯭ꯔꯣ? ꯅꯠꯇꯦ, ꯅꯪ 10+2ꯗꯤ ꯂꯥꯟꯊꯣꯛꯑꯕ ꯅꯠꯇ꯭ꯔꯣ? ꯂꯥꯟꯕꯨꯗꯤ ꯂꯥꯟꯊꯣꯛꯑꯦ ꯄꯥꯕꯨꯡ. ꯒꯣꯔꯃꯦꯟ ꯁꯔꯚꯤꯁ ꯇꯧꯅꯤꯡꯕꯒꯤ ꯑꯄꯥꯝꯕꯗꯤ ꯌꯥꯝ ꯀꯟꯅ ꯂꯩꯇꯦꯗ. ꯑꯩꯒꯤ ꯍꯥꯏꯕꯕꯨ ꯂꯩꯈꯤꯗ꯭ꯔꯕ ꯄꯥꯕꯨꯡꯅ ꯊꯝꯕꯤꯔꯝꯕ ꯂꯧ ꯏꯪꯈꯣꯜꯁꯤꯡꯁꯤꯗ ꯆꯥꯅꯕ ꯐꯥꯔꯝ ꯇꯧꯗꯨꯅ ꯍꯤꯡꯅꯕꯒꯤ ꯁꯦꯟꯊꯣꯛ ꯂꯝꯕꯤ ꯁꯦꯝꯁꯤꯔꯥꯅ ꯀꯟꯅ ꯈꯜꯂꯤ. ꯏꯆꯥꯅ ꯍꯥꯏꯕ ꯌꯥꯝ ꯆꯨꯝꯃꯤ. ꯑꯗꯨꯕꯨ ꯅꯪꯅ ꯄꯥꯝꯂꯤꯕꯗꯨ ꯃꯃꯨꯠ ꯇꯥꯅ ꯈꯪꯅꯅꯕ ꯃꯍꯩ ꯍꯦꯟꯅ ꯆꯥꯅꯅꯕ ꯇ꯭ꯔꯦꯅꯤꯡꯒꯨꯝꯕ ꯑꯃ ꯌꯥꯎꯕꯅꯗꯤ ꯆꯨꯝꯒꯗ꯭ꯔꯥ ꯍꯥꯏꯅ ꯈꯜꯂꯤꯗ. ꯒꯚꯔꯟꯃꯦꯟꯠ ꯁꯔꯚꯤꯁ ꯇꯧꯒꯦꯅ ꯈꯜꯂꯕꯁꯨ ꯄ꯭ꯔꯥꯏꯚꯦꯠ ꯐꯥꯔꯝꯕꯨ ꯇꯧꯔꯕꯁꯨ ꯑꯗꯨꯝ ꯏꯀꯥꯟ ꯀꯥꯟꯅꯅꯤꯗ. ꯄꯥꯕꯨꯡ, ꯃꯗꯨꯃꯗꯤ ꯅꯆꯥ ꯍꯥꯟꯅꯗꯒꯤ ꯑꯗꯨꯝ ꯄꯥꯝꯖꯕꯅꯤ. ꯑꯗꯨꯗ 이빠 ꯈꯪꯉꯦ. 이ಚಾꯅꯕꯨ ꯄꯥꯝꯃꯗꯤ 이빠 ꯂꯣꯏꯅ ꯁꯤꯟꯕꯤꯒꯦ ꯀꯩꯅꯣ. ꯑꯗꯨꯒꯤꯗꯤ 이빠 ꯂꯩꯔꯤꯁꯤꯗꯤ. 이빠ꯅ ꯂꯣꯏꯅ ꯁꯤꯟꯅꯤꯅꯦ. ꯑꯁꯨꯝꯅ ꯑꯩꯅ ꯃꯥꯕꯨ ꯏꯟꯁꯇꯤꯇ꯭ꯌꯨꯠ ꯑꯗꯨꯗ ꯌꯥꯎꯍꯟꯈꯤꯕꯅꯤ. ꯃꯥꯒꯤ ꯀꯣꯔꯁ ꯂꯣꯏꯔꯕ ꯃꯇꯨꯡꯗ ꯃꯈꯣꯏꯒꯤ ꯏꯃꯨꯡ ꯃꯅꯨꯡꯗꯣ ꯑꯃꯨꯛꯇꯪ ꯆꯥꯛ ꯄꯤꯖꯅꯤꯡꯗꯨꯅ ꯑꯩꯅ ꯃꯈꯣꯏꯕꯨ ꯄꯨꯟꯅ ꯀꯧꯕꯅꯤ. ꯑꯩꯈꯣꯏꯗ ꯂꯥꯛꯑꯝꯗ꯭ꯔꯕꯗꯤ 이천도미도 시름다부수 야하니 막 시름다부수 야하니 응항도 양능할 때
ꯁꯣꯝꯅ ꯀꯔꯤꯒꯤꯅꯣ ꯑꯩꯈꯣꯏ ꯊꯣꯏꯕꯤꯗ ꯃꯨꯟꯅ ꯃꯨꯟꯅ ꯌꯦꯡꯉꯤꯁꯤ ꯐꯖꯕꯗꯨꯗ ꯌꯦꯡꯕꯤꯕ ꯋꯥꯅꯤꯗ ꯇꯥꯆꯧ ꯍꯤꯗꯥꯛ ꯆꯥꯔꯁꯦ ꯏꯁꯤꯡꯁꯤꯗ ꯂꯩ ꯀꯗꯥꯏ
바봉 폰 라에 Kanano? ꯈꯪꯗꯦ SP ꯊꯥꯏꯌꯦ Oh, Marup SPI menin hey. Hello, nungai ko. Nungai marup. Marup, jiri dubu irang gathudo poleramdro. Irangbudi khara adum lay adunida. Yamna di kanba nate adu marup ki nungai taba thokdok to ai tai ni. Khangdre Marup, hojiki matam sidadi Manipur masang hey. Education Director obinaba, Chief Engineer obinaba misi kaya to mandrebu. Toibe thodok moyam si tabada ha. Tumine marup. Director Chief Engineer promotion karam daida. Loina bag pencil lokthok na khrabani. Khare leredi akhoi state wang madagi miusingna. Loina akhoi gi mosin ki batabani. Natrane. Sumi marup wari sin nungai ri ado. Ado marup kida bom langsin bada chenaba. Hoi. Phana phurasu angang do pakum pide. Angau busu mali ni madu. Tasengnamak angang do michamni. Yam phaba angang ni. Magi maramda paulana pisan makhra yawi. Yaragadi marup na maba amta thadokpiwa. Tasengnamakti aigi yumda lakpada icha singdo awafamda takhibani. Makhoi gi maral karisu leibinate. Aduna yaragadi marup namukta mateng pangbiyo. Please. It is my request. Please. Hoi marup ayengi. Okay. Thank you. Se, tamuroko. ꯍꯣꯏ 너무이네 못한 자다 구독이야 이게 좀 못한 라건이다 남기주 단자 라건이더라 Tauna phaba. Nasindu khumune. Chinjal laktra. Nasindu khumune yam tauna phadai ne. Ari imbada. Boomdu langjanbam thokuma padadi langjandre. Sigado umidi sidre. Wana tainana nasanupi masak phajagrabidu sire. Masak chu phajai ne nasanupido. Nang amuktang aina singnga ngai re ni. Hange ko nang. Ni usittaba. 어이 항림생제 건문에 나신도 건문에 남의도 예가노네 미 시타바 너무하다 박 똥삐 샬라디 아리엠바다 살라다니도 봄 까나나 랑살레세 낭 하이라로에 Langdi langsale ona taina sire bom du langsan ba hitrotine akoi jo ngallingai dagi mai khongai imni akoi da hango hangabra mi usitaba choro tinjal kun sagai ni do nakok naru ga pum chai sai ni do mi usitaba komo padra komo achuma do komo oi nangse inane college tamingai dagi angtang nangse nai ge nang ai imni Ado tanja chare angni bo question jing nang khumda ba taraga di kharadi dum cha tari nang na natro bom lang sali dubo masi hoi haidre dranang Haidre nung oi nung khalo Haidre roi
봄 가나 랑잘리 나진도 고모 이 강계 나진도 고모 뭘 너냐 파다고 강계 봄 가나 랑잘리 고모 강대 난 강대 능 너냐 진진 맛이 능 맛이 시인이능 능 맛이 시인 좀더 고모 하자라 고모 나진도 고모 나 거의 나 말 나고 할로 아스 Nang di karam ka laiba. Nakakawin eh. 나토비야 그리 바울레 몽어도 다독크러브로 Thadokre hai. 이스 얌 농가이래 이빠 얌 농가이래 Aduti pabung ay mukthogige. 허허 쩔어 Ay aswai bau thin do ki. 아 야야야야 베마 아 몽어도 police 다독크래 이게 붕어 그래 따서 풍계 달기요. 아이디 풍이 너도 좋아하구나 아이 ngaibda 전주 작라마 mani ai sulama ponida aduda awang thangbai phaidum do tawbada thengi natra hayengna makha thangbai phaidum do tawbada thengdoi natra ya ai to ai nangonda buktani lo haide
ꯍꯌꯦꯡꯒ ꯍꯦꯛ ꯊꯦꯡꯕꯗꯤ ꯌꯦꯡꯉꯨ ꯍꯌꯦꯡꯒꯩꯗꯤ ꯉꯟꯅ ꯂꯥꯛꯎꯀꯣ 와브라 와대다 샤도에 능 다져 못하는 와잘라게 아물로 능 다져 올라가버리지다 샤도에 아물로 샤도에 शादी थार ब्रो मसक का बज ब्रो मसक का बज ब्रो 배터리 ꯑꯃꯨꯛ ꯌꯥꯎꯔꯝꯗ꯭ꯔꯦꯅꯦ ꯇꯜꯂꯤꯍꯦ ꯃꯩꯈꯦꯠ ꯁꯣꯡ ꯌꯥꯎꯔꯝꯗ꯭ꯔꯦ ꯆꯥꯔꯖꯔꯗꯨꯅ ꯀꯥꯏꯗ ꯑꯃꯨꯛ ꯂꯩꯈ꯭ꯔꯖꯥꯠꯅꯣ ꯀꯥꯏ ꯂꯩꯈ꯭ꯔꯖꯥꯠꯅꯣ ꯆꯥꯔꯖꯔꯗꯨ
काय लेहिजानो साजे तो करीनु तौजी तल्ले मैं खे सोंग यौरंद्रे हेलो आई युम ले अदो अखोई सार ना हंगा दिने आई वर्कशॉप ता जिप्सी याददना ले ना खरा हायो अनि सर अदो सर अमा दुबो थादोख्रबो थादोख्रेदा अखोई सार ना इंगोंदा थीना बु ngang sele कइनो मिसम द विटनेस याउदना अरेस्ट तोबो यादे ये अखोई ना हामु अहुम मरी दांग दांग कापथोखिदना अदुमाइन तोरमने सब जाब जानी होय सर अदुन फबजानी कापथो मन फबजानी होय होय ऑफिस तो उनरजी आई लागे लागे होय सर ओके बाय I love you. Hoy, nang jikar mami makalo. Nakoy yung makarana. Police ki service dog na. Sing lebang ang libe singbu. Lana loy uhalene. Ay misam ne. Misam makoy su. Nakoy yung makada. Laman ko mga mek. Nangkang. Kamjal. Adayshine. Ibema, nang pabung masak isu tahu drabra. Hoy ma, yam phagatle. Khang de ne tawrisi. Ima khoi laktuna nang pabung gi anaba hangaga basu. Ima khoi lakpa kire. Adu minung silai taba miwi singduna. Micham pumba ikhoi se makuk mamai ngahol. Ibema. Ima, ising kita takewa. Ima lau thoge. Kuiro oi. Si.
ꯆꯠꯂ ꯐꯗꯅꯤ ꯃꯁꯛꯁꯤꯒ ꯅꯪ ꯈꯗ꯭ꯔꯛ ꯂꯣꯏ ꯈꯪꯕꯅꯤ ꯃꯥ ꯂꯥꯛꯏꯁꯦ ꯊꯨꯏ ꯀꯩꯅꯣ ꯅꯪ ꯍꯥꯞꯄꯤꯗꯣ? ꯊꯤꯜꯂꯒꯦꯔꯣ ꯆꯠꯁꯤ ꯍꯧꯒꯠꯂꯣ ꯑꯌꯣ ꯑꯩ ꯆꯠꯄ ꯉꯝꯃꯔꯣꯏ ꯋꯥꯏꯌꯦ ꯇꯁꯦꯡꯅ ꯀꯥꯏꯗꯅꯣ ꯅꯪ ꯄꯨꯏꯁꯤꯕꯣ? ꯂꯥꯛꯑꯣ ꯂꯥꯛꯑꯣ. ꯀꯅꯥ ꯌꯨꯝꯅꯣ? ꯃꯣꯏ ꯌꯨꯝꯅꯦ. ꯅꯪ ꯁꯤꯗꯤ ꯏꯀꯥꯏ ꯈꯪꯗꯦ. ꯂꯥꯛꯑꯣ ꯂꯥꯛꯑꯣꯕ ꯑꯩ ꯀꯧꯒꯦ. ꯀꯅꯥꯝꯇꯕꯨ ꯂꯩꯕ ꯎꯗꯦꯅꯦ. ꯑꯁ ꯑꯩ ꯆꯠꯂꯝꯃꯒꯦ. ꯅꯪ ꯂꯩꯍꯧꯔꯒꯦꯔꯥ? ꯑꯁ ꯂꯩꯔꯝꯒꯅꯤꯕ. ꯅꯪ ꯂꯩꯍꯧꯔꯣ. ꯈꯪꯗꯦ ꯑꯩ ꯆꯠꯂꯦ. ꯑꯁ ꯂꯩꯔꯝꯒꯅꯤꯕ. ꯑꯗꯨꯅꯤ ꯀꯂꯛ ꯄꯦꯜꯂꯤ. ꯂꯥꯏꯅ ꯋꯥꯔꯛꯏꯅꯦ. ꯁꯣꯛꯄ꯭ꯔꯣ? ꯀꯩꯗꯧꯔꯦ? ꯏꯃꯥ ꯇꯨꯁꯜꯂꯤꯕ. ꯁꯣꯛꯄ꯭ꯔꯅꯦ? ꯏꯃꯥ ꯑꯌꯣ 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 이마 소프로 이마 아요 그래도 이마 아요 요요요요요요 아요 그만 드실래요 나는 아요 요요요 주리지대 또 살리니 나선징지 락바다 수망 미아이다 먹고 두 산바두다 허비허비 젠 토럭바다 이마저 묵도 살림이네 잉어이 이마다네 이생바테 람따 lokhalluso pukhidagi imasune khusaje amta jamthoke nasanjingje mafi maronje loi mole makhun masa hamtok janaba so chalo khat krapone Ibema, noi bu kai do bolak pano. Ibema, imai phaning ka tang lok thok pi so. Ima phiron se ang tang hong tok ke. Hoi ma. Ikhat lana muina tu na kana tu dino. ꯑꯩꯅ ꯉꯛꯏꯗꯤ ꯗꯥꯏꯔꯦꯛꯇꯔꯗ ꯕꯣꯝ ꯂꯪꯁꯜꯂꯒ ꯑꯩꯈꯣꯏꯅ ꯍꯦꯛ ꯂꯦꯛꯇꯅ ꯆꯥꯗꯅ ꯂꯩꯕ ꯃꯐꯝ ꯈꯨꯡꯒꯪꯒꯤ ꯅꯨꯄꯤ ꯃꯆꯥ ꯁꯤꯔꯤꯗꯨꯅꯤꯅꯦ ꯑꯩꯅ ꯉꯛꯏꯗꯤ. ꯑꯩꯈꯣꯏꯁꯦ ꯃꯃꯩꯗ ꯂꯣꯠꯐꯝ ꯆꯥꯐꯝ ꯂꯩꯔꯛꯀꯗꯕ ꯃꯥꯟꯗꯦꯗ. ꯀꯔꯤ? ꯌꯦꯡꯉꯨ ꯅꯥꯀꯜ ꯑꯃꯗꯅ ꯑꯁꯦꯡꯕ ꯂꯥꯂꯧꯕꯅ ꯐꯥꯒꯗꯧꯒꯤ ꯀꯣꯏꯇꯥꯟ ꯇꯥꯟꯅꯔꯤ.
ꯅꯥꯀꯜ ꯑꯃꯗꯅ ꯄꯨꯂꯤꯁꯅ ꯐꯥꯗꯧꯒꯤ ꯀꯣꯏꯊꯤ ꯊꯤꯔꯤ ꯁꯤꯗꯕꯨ ꯑꯩꯈꯣꯏꯕꯨ ꯁꯤꯔꯣꯏꯗ꯭ꯔꯣ ꯑꯩꯒꯤ ꯑꯃꯥꯡꯁꯪ ꯃꯥꯟꯕ ꯆꯤꯟꯁꯤꯅ ꯊꯤꯔꯛꯇꯅꯕꯀꯣ ꯑꯂꯨ ngasi ꯐꯥꯎꯕꯗꯤ ꯑꯩꯈꯣꯏ ꯃꯣꯏꯅ ꯐꯥꯕ ꯉꯝꯗ꯭ꯔꯤꯗꯅ ꯑꯂꯨ ꯖꯥꯟ ꯑꯣꯏꯕ ꯑꯩꯅ ꯈ꯭ꯋꯥꯏꯗꯒꯤ ꯉꯛꯄꯗꯤ ꯄꯨꯂꯤꯁꯅꯁꯨ ꯂꯥꯜꯍꯧꯕꯅꯁꯨ ꯀꯣꯏꯊꯤ ꯊꯤꯔꯤꯉꯩ ꯃꯔꯛꯁꯤꯗ ꯃꯃꯥꯏ ꯈꯨꯝꯕ ꯅꯨꯄꯥ ꯑꯃꯅꯁꯨ ꯑꯩꯈꯣꯏꯕꯨ ꯐꯨꯕ ꯍꯧꯔꯛꯏꯁꯤꯅꯤꯅꯦ ꯀꯅꯥꯅꯣ ꯑꯩꯈꯣꯏꯅ ꯍꯥꯠꯂꯨꯗꯣꯏꯁꯤꯕꯣ ꯑꯩꯈꯣꯏꯒꯤ ꯇꯤꯡꯈꯪ ꯑꯣꯏꯔꯤꯕ ꯃꯃꯥꯏ ꯈꯨꯝꯕꯗꯣ ꯍꯥꯠꯇꯣꯛꯀꯗꯕ ꯊꯤꯔꯒ ꯑꯩꯈꯣꯏ ꯖꯥꯗꯤ ꯆꯤꯡꯗ ꯁꯨꯝ ꯂꯩꯕꯅꯤꯅ ꯈꯪꯗꯕꯅꯤꯗ ꯏꯝꯐꯥꯜꯗ ꯅꯣꯡꯃ ꯆꯠꯂ ꯈꯪꯅꯤ ꯑꯉꯥꯡ ꯃꯆꯥꯗꯒꯤ ꯍꯅꯨꯕ ꯅꯨꯄꯥ ꯅꯨꯄꯤ ꯐꯥꯎꯕ ꯃꯥꯛꯁ ꯂꯣꯏ ꯎꯞꯄꯤ ꯀꯅꯥꯅ ꯑꯩꯈꯣꯏꯅ ꯍꯥꯠꯇꯣꯏꯁꯤꯕꯣ ꯐꯔꯦꯅꯦ ꯆꯦꯛꯁꯟꯅ ꯂꯩꯔꯣꯅꯦ ꯅꯣꯏ ꯈꯔ ꯆꯠꯂꯒꯅꯦ ꯊꯤꯔꯤꯕ ꯏꯃꯨꯡꯗꯨꯒ ꯗꯤꯔꯦꯛꯇꯔꯒꯤ ꯏꯃꯨꯡꯗꯨꯒ ꯀꯔꯤ ꯃꯔꯤ ꯊꯣꯛꯅꯒꯦ ꯍꯥꯏꯕꯗꯣ ꯌꯥꯝꯅ ꯈꯪꯗꯔꯣ ꯍꯣꯔꯦꯟ ꯅꯣꯏ ꯆꯠꯄꯗ ꯊꯣꯡꯒꯥꯡ ꯈꯔ ꯊꯤꯔꯛꯑꯣ ꯀꯔꯝꯕ ꯒ꯭ꯔꯨꯞꯅꯣꯅꯦ ꯍꯩꯃꯥ 이베마 ꯅꯪ ꯂꯥꯛꯏꯕ꯭ꯔꯥ ꯍꯣꯏ ꯏꯃꯥ ꯅꯕꯨꯡꯗꯤ ꯑꯌꯨꯛ ꯊꯣꯛꯈꯤꯕꯗꯒꯤ ꯍꯟꯖꯤꯜꯂꯛꯇ꯭ꯔꯤ ꯆꯥꯛꯅ ꯀꯗꯥꯏꯗ ꯆꯥꯔꯤꯕ ꯉꯔꯥꯡ ꯅꯨꯃꯤꯗꯥꯡꯁꯨ ꯆꯈꯣ ꯑꯃꯅꯤ ꯆꯥꯔꯒ ꯑꯣꯛꯑꯦꯅ ꯑꯗꯨꯃꯛ ꯇꯣꯛꯈ꯭ꯔꯦ ꯃꯆꯟꯒ ꯆꯥꯃꯤꯟꯅꯕꯗꯗꯤ ꯑꯣꯛꯑꯦ ꯀꯧꯕꯗ ꯍꯥꯏꯈꯤꯗ꯭ꯔꯕꯅꯤ ꯏꯃꯥ ꯌꯥꯔꯦꯁꯦ ꯍꯛꯆꯥꯡꯗꯣ ꯌꯥꯝ ꯁꯣꯛꯑꯅꯤ ꯌꯦꯡꯉꯣ ꯅꯕꯨꯡꯗꯣ ꯐꯥꯝꯗ ꯂꯩꯕ꯭ꯔꯥꯅ ꯌꯦꯡꯉꯨꯒꯦ ꯏꯃꯥ ꯑꯩꯁꯨ ꯂꯥꯛꯀꯦ ꯂꯥꯛꯑꯣ ꯂꯥꯛꯑꯣ ꯅꯕꯨꯡꯗꯤ ꯑꯥꯗ ꯂꯩꯔꯦ ꯏꯃꯥ ꯑꯩ ꯃꯥꯒ ꯂꯥꯛꯃꯤꯟꯅꯔꯒꯦ ꯏꯃꯥ ꯆꯥꯛ ꯆꯥꯅꯕ ꯁꯦꯝ ꯁꯥꯕꯤꯔꯝꯃꯣ ꯍꯣꯏ ꯍꯣꯏ ꯅꯪ ꯅꯕꯨꯡꯁꯤ ꯄꯨꯔꯒ ꯂꯥꯛꯃꯤꯟꯅꯔꯣ ꯏꯃꯥ ꯆꯥꯛ ꯏꯁꯤꯡ ꯆꯥꯅꯕ ꯁꯦꯝꯃꯝꯃꯒꯦ ꯇꯆꯥ 이마는 장사 실라 오하에 자카고도 로인 소언니 짝자나바 떠오르시 ꯅꯈꯣꯏ ꯌꯨꯝꯗ ꯌꯥꯝꯅ ꯂꯥꯛꯅꯤꯡꯕꯅꯤ ꯑꯗꯨꯕꯨ ꯃꯈꯣꯡꯗꯣ ꯁꯧꯔꯒ ꯆꯠꯄ ꯉꯝꯍꯧꯗ꯭ꯔꯤꯌꯦ ꯗꯗꯥ ꯅꯪ ꯑꯩꯕꯨ ꯂꯥꯟꯅ ꯂꯧꯔꯤꯕ꯭ꯔꯥ ꯑꯩꯅꯗꯤ ꯅꯪ ꯌꯥꯝ ꯅꯨꯡꯁꯤꯌꯦ ꯍꯣꯏꯗ ꯆꯥꯛ ꯇꯣꯛꯑꯒ ꯍꯥꯏꯔꯒꯦꯗ ꯗꯗꯥ ꯍꯣꯏ ꯁꯤ ꯂꯩꯔꯦ ꯑꯩꯈꯣꯏ ꯊꯤꯔꯦ ꯂꯥꯛꯑꯣ ꯆꯠꯁꯤꯂꯣ ꯀꯩꯅꯣ ꯅꯣꯏꯅ ꯑꯩꯕꯨ ꯀꯣꯏꯇꯥꯟ ꯇꯥꯟꯅꯩꯗꯤ ꯃꯔꯝ ꯂꯩ ꯃꯥ ꯊꯥꯗꯣꯛ ꯍꯦ ꯃꯆꯤꯟꯒꯁꯨ ꯈꯨꯝꯃꯩꯅꯤ ꯇꯧꯏꯁꯦ ꯃꯥ ꯊꯥꯗꯣꯛ ꯍꯥꯏꯕꯅꯦ ꯃꯃꯤꯠꯀꯁꯤ ꯈꯥꯅ ꯌꯦꯡꯉꯤꯅꯦ ꯍꯣꯏ ꯏꯖꯨꯀꯦꯁꯟ ꯗꯤꯔꯦꯛꯇꯔꯒ ꯅꯣꯏꯒ ꯀꯔꯤ ꯂꯩꯇ꯭ꯔꯦ ꯍꯥ ꯍꯥ ꯃꯔꯤꯡ ꯌꯥꯝ ꯈꯥꯏꯅꯦ ꯍꯣꯏ ꯊꯥꯗꯣꯛ ꯊꯥꯗꯣꯛ ꯃꯥ ꯊꯥꯗꯣꯛ ꯍꯥꯏꯕꯅꯤꯀꯣꯊꯥꯗꯣꯛ ꯍꯣꯏ ꯂꯥꯎꯔꯣ ꯂꯥꯎꯔꯣ ꯅꯝꯃꯦ ꯍꯣꯏ ꯍꯣꯏ ꯂꯥꯎꯔꯣꯊꯥꯗꯣꯛ ꯃꯥ ꯊꯥꯗꯣꯛ ꯍꯥꯏꯕꯅꯦ ꯍꯣꯏ ꯂꯥꯎꯔꯣ ꯅꯝꯃꯦ ꯍꯣꯏ ꯂꯥꯎꯔꯣꯊꯥꯗꯣꯛ
타도! 타도 하이브네! 타도! 아이를 사도하자. 타도 하이브네! 어이, 랭아나. 랭아나 왔네. 랭아나. 맞지 랭아나. Just slow! Just slow! Just slow! Just slow! Oh, just slow! Just slow!
ꯃꯈꯥꯗ ꯆꯦꯜꯂꯛꯏꯁꯦ ꯏꯃꯥ ꯅꯠꯇ꯭ꯔꯣ? ꯃꯥꯅꯦ. ꯅꯪ ꯌꯨꯝ ꯆꯪꯉꯝꯃꯣ. ꯑꯩ ꯏ ꯅꯨꯡꯁꯦ ꯑꯝꯇ ꯆꯥꯝꯊꯣꯛꯀꯦ. ꯏꯃꯥ ꯄꯥꯈꯠꯀꯅꯤ. Thuro, ima lại. 이마 ꯀꯩꯗꯧꯔꯦ? ꯀꯗꯣꯝꯗꯅꯣ? ꯑꯩꯗꯤ ꯑꯩꯈꯣꯏ ꯁ꯭ꯋꯥꯏꯗ ꯑꯣꯏꯔꯕꯣꯏ ꯅꯤꯡꯉꯤ. ꯂꯥꯛꯑꯣ, ꯊꯦꯡꯉꯦ ꯆꯥꯛ ꯆꯥꯔꯨꯔꯁꯤ ꯂꯥꯛꯑꯣ. 이마 ꯆꯥꯛ ꯊꯤꯔꯝꯃꯣ. ꯑꯩ ꯈꯣꯡ ꯈꯨꯠꯁꯦ ꯑꯝꯇ ꯍꯥꯝꯗꯣꯛꯈꯤꯒꯦ. 이베마, 라오, 이마가 장난치 라오. Hoy, ima. Thuna lau ko. Kadai lai noi alu lider ro. Kadai lai noi alu lider ro. Ơi. Ơi. Hai rồi bên này. Hai rồi bên này. Kadai lai noi alu lider ro. Chile anh dính tàu Duru la abu bi
Hey, nangkana. Ha! Hey, nangkana. Ha! nangkana. Haduro. Alo! Ay, stay 좀 내고로. Ha! 플라이트 뭐. Nakoy sa karama makalgimino. Ha? Nakoy ka magyana. Imalabang kita magtalay mo masasing mo. Amo mo ba kung kumtali? Ay koy si Bisam ne. Kaya ba? Ay! Okay na! 와봐. 와대다. 이제놈이 Ako'y minsan sumihat pa nga mayami sa'yo. Nakoy kang salo.